ꯑꯩ ꯉꯁꯤ ꯐꯖꯕꯅꯦ, thank you. ꯀꯃꯦꯟ ꯃꯌꯥꯝꯁꯦ ꯉꯁꯤ ꯌꯥꯝ ꯐꯖꯩ ꯍꯥꯏꯌꯦ꯫ ꯁꯣ, ꯑꯗꯣꯝꯒꯤ ꯋꯥꯍꯪꯗꯣ ꯑꯩ ꯈꯨꯝꯖꯒꯦꯀꯣ ꯃꯌꯥꯝ꯫ ꯑꯩꯒꯤ ꯑꯣꯏꯅꯗꯤ ꯂꯩꯁꯥꯕꯤ ꯃꯌꯥꯝꯗ ꯑꯩꯅ ꯍꯥꯏꯅꯤꯡꯕꯁꯦ, ꯃꯅꯤꯄꯨꯔꯤ ꯂꯩꯁꯥꯕꯤ ꯃꯌꯥꯝꯗ, ꯅꯨꯡꯁꯤꯅꯔꯤꯉꯩ ꯃꯇꯝꯗ ꯑꯗꯣꯝ ꯑꯗꯣꯝꯒꯤ ꯅꯨꯄꯥꯗꯅꯦ ꯊꯤꯅ ꯉꯥꯡꯕꯤꯒꯅꯨꯕ, ꯄ꯭ꯂꯤꯖ꯫ ꯏꯐ ꯀꯔꯤꯒꯨꯝꯕ ꯉꯥꯡꯈꯤꯕ ꯇꯥꯔꯒꯁꯨ, ꯍꯥꯏꯕꯗꯤ ꯌꯥꯝꯅ ꯅꯣꯏꯗꯒ ꯀꯥ ꯍꯦꯟꯅꯒ ꯅꯣꯟꯖꯔꯛꯄ, ꯍꯥꯏꯖꯔꯛꯄꯗ ꯌꯥꯝꯅ ꯉꯥꯡꯈꯤꯕ ꯇꯥꯔꯒꯗꯤ, ꯑꯗꯨꯒꯨꯝꯕ ꯅꯨꯄꯥꯗꯅꯦ ꯌꯨꯝ ꯄꯥꯟꯒꯦ ꯈꯟꯒꯅꯣꯕ꯫ ꯁꯦ, ꯀꯅꯥ ꯈꯪꯅꯤ, ꯅꯪꯗꯗꯤ ꯍꯥꯏꯅ ꯁꯤꯡꯅꯔꯝꯕꯁꯨ ꯌꯥꯏ, ꯅꯪꯗ ꯂꯧꯈꯤꯒꯦ ꯑꯗꯨꯒ ꯑꯩ ꯈꯪꯅꯤ ꯀꯥꯏꯅ ꯍꯥꯏꯔꯛꯄꯁꯨ ꯌꯥꯏ꯫ ꯑꯗꯨ ꯊꯣꯛꯇꯕ ꯅꯠꯇꯦꯕ, ꯊꯣꯛꯏꯕꯅꯦꯕ꯫ ꯑꯅꯗꯔ ꯄꯣꯏꯟ ꯑꯃꯅ, ꯀꯔꯤꯒꯨꯝꯕ ꯅꯪꯁꯦ ꯆꯦꯜꯂꯨꯔꯦ, ꯃꯧꯁꯦ ꯍꯜꯂꯛꯑꯒ ꯂꯩꯔꯦ, ꯃꯧ ꯍꯜꯂꯛꯄꯤ ꯑꯣꯏꯔꯦꯅ ꯈꯜꯂꯁꯤ, ꯅꯈꯣꯏꯗꯃꯛꯇ ꯂꯦꯞꯄꯤꯔꯛꯀꯅꯤ ꯍꯥꯏꯅ ꯈꯜꯂꯛꯄ ꯅꯨꯄꯥꯗꯣ, ꯅꯨꯄꯤ ꯆꯦꯜꯂꯨꯔꯕ ꯅꯠꯇ꯭ꯔꯒ ꯅꯨꯄꯤ ꯈꯥꯏꯅꯒ ꯂꯩꯕ ꯃꯥꯟꯅꯕ ꯂꯧꯕꯤꯌꯣꯕ꯫ ꯑꯗꯨꯅ ꯅꯨꯡꯁꯤꯅꯤꯡꯉꯩ ꯃꯇꯝꯗꯗꯤ ꯑꯩ ꯅꯪ ꯆꯦꯜꯂꯨꯔꯒꯁꯨ ꯀꯩꯁꯨ ꯀꯥꯏꯗꯦ, ꯑꯩ ꯅꯪ ꯂꯧꯅꯤ ꯍꯥꯏꯕ ꯇꯥꯔꯒꯁꯨ, ꯋꯥꯟ ꯗꯦ ꯅꯪꯅ ꯃꯥꯒꯤ ꯃꯅꯥꯛꯇ ꯂꯩꯔꯕ ꯀꯥꯟꯗ ꯃꯇꯩ ꯃꯅꯥꯎ ꯍꯥꯏꯁꯦ ꯈꯠꯅꯔꯛꯀꯅꯤꯕ꯫ ꯈꯠꯅꯔꯛꯄ ꯃꯇꯝꯗ ꯅꯪꯒꯤ ꯂꯝꯆꯠꯇꯣ ꯀꯣꯊꯣꯛꯑꯒꯅꯤ ꯈꯪꯉꯕ, ꯃꯥꯅꯅꯦ ꯄꯜꯂꯛꯀꯅꯤꯕ, ꯑꯗꯨ ꯊꯃꯣꯏ ꯅꯨꯡꯉꯥꯏꯔꯣꯏꯕ꯫ ꯃꯔꯝ ꯑꯗꯨꯅ ꯑꯩꯈꯣꯏꯅ ꯂꯣꯌꯦꯜ ꯑꯣꯏꯕ ꯅꯨꯄꯥ ꯄꯥꯝꯃꯤ, ꯇꯧꯕꯇꯕꯨ ꯀꯩꯗꯧꯕ, ꯑꯩꯈꯣꯏꯅꯁꯨ ꯅꯨꯄꯥꯗ ꯂꯣꯌꯦꯜ ꯑꯣꯏꯒꯗꯕꯅꯦꯕ꯫ ꯑꯩꯈꯣꯏ ꯃꯍꯥꯔꯥꯅꯤ ꯑꯣꯏꯅ ꯂꯩꯕ ꯄꯥꯝꯃꯦ, ꯑꯗꯨꯒ ꯆꯞ ꯃꯥꯟꯅꯅ ꯑꯩꯒꯤ ꯅꯨꯄꯥꯗꯨꯁꯨ ꯑꯩꯈꯣꯏꯅ ꯅꯤꯡꯊꯧ ꯑꯣꯏꯅ ꯇ꯭ꯔꯤꯠ ꯇꯧꯒꯗꯕꯅꯦꯕ꯫ ꯑꯗꯨꯅ ꯌꯥꯔꯤꯈꯩꯗꯤ ꯅꯨꯄꯥ ꯀꯣꯏꯕ ꯃꯇꯝ, ꯌꯨꯝ ꯄꯥꯟꯕ ꯃꯇꯝꯗ ꯅꯤꯁꯥ ꯆꯥꯗꯕ, ꯅꯤꯁꯥꯗ ꯑꯦꯗꯤꯛ ꯑꯣꯏꯗꯕ, ꯑꯗꯨꯗꯒꯤ ꯅꯨꯡꯗꯥꯡ ꯍꯦꯛ ꯌꯧꯕꯒ ꯀꯣꯏꯆꯠ ꯆꯠꯄ, ꯃꯃꯥꯅ ꯀꯣꯏꯄꯨꯟ ꯄꯨꯟꯕ, ꯑꯩ ꯑꯗꯨꯃꯛ ꯅꯨꯄꯥꯗ ꯌꯨꯝ ꯄꯥꯜꯍꯟꯅꯤꯡꯗꯦ꯫ ꯑꯗꯨꯒ ꯌꯥꯔꯤꯈꯩ ꯅꯪꯅ ꯌꯨꯝ ꯄꯥꯟꯕ ꯃꯇꯝꯗ ꯅꯪꯒꯤ ꯅꯄꯥꯝ ꯑꯃꯗꯤ ꯅꯣꯏꯒꯤ ꯑꯍꯜ ꯂꯃꯟ ꯄꯜꯂꯒ ꯅꯣꯏꯒꯤ ꯅꯃꯥ ꯅꯄꯥ ꯀꯥꯏꯅꯒ ꯍꯥꯏꯔꯛꯄ ꯉꯝꯒꯗꯕ ꯅꯨꯄꯥ ꯄꯥꯝꯗꯦꯀꯣ꯫ ꯌꯥꯏꯀꯣ ꯃꯌꯥꯝ?